Hello guys, welcome to my channel. Ngasidi ꯑꯩꯁꯦ ꯇꯨꯝ ꯍꯧꯒꯠꯂꯨꯕꯒꯤ ꯍꯩꯁꯦ ꯌꯥꯝ ꯆꯥꯅꯤꯡꯕ ꯑꯗꯨꯒ ꯍꯩꯁꯦ ꯃꯂꯩ ꯑꯣꯏꯅ ꯈꯔꯗꯤ ꯍꯦꯛꯆꯔꯦ ꯑꯗꯨꯒ ꯈꯔꯗꯤ ꯁꯪꯉꯤꯀꯣ ꯃꯂꯩꯁꯦ ꯑꯗꯣ ꯃꯂꯩꯁꯦ ꯈꯔ 50 ꯃꯨꯛꯇꯤ ꯁꯨꯏꯕꯀꯣ ꯑꯗꯣ ꯊꯨꯝ ꯌꯥꯎꯗꯕꯤ ꯑꯗꯒꯤ ꯕꯣꯛ ꯌꯥꯎꯗꯕꯤ ꯆꯥꯗꯣꯏꯅꯦꯕꯀꯣ 50ꯁꯦ ꯉꯝꯕ ꯌꯦꯡꯖꯦꯕ ꯌꯥꯝ ꯆꯥꯕ ꯍꯧꯖꯔꯛꯑꯅꯤ ꯑꯗꯣ ꯚꯤꯗꯤꯑꯣꯁꯦ ꯍꯥꯟꯅ ꯁꯕꯁꯀ꯭ꯔꯥꯏꯕ ꯇꯧꯗꯕ ꯌꯥꯎꯔꯗꯤ ꯇꯧꯁꯟꯕꯤꯔꯝꯃꯣ ꯑꯗꯨꯒ ꯃꯌꯥꯝꯁꯤꯗ ꯆꯥꯕ ꯍꯧꯖꯔꯒꯦ ꯊꯨꯝꯁꯨ ꯌꯥꯎꯗꯤ ꯐꯖꯗꯣꯔꯤꯌꯦ ꯈꯨꯍꯥꯎꯗꯣ ꯊꯨꯝ ꯌꯥꯎꯗ꯭ꯔꯤ ꯆꯥꯕꯗꯤ ꯄꯨꯟ 50ꯅꯦ ꯃꯨꯜꯂꯗꯤ ꯑꯃꯨꯛ ꯍꯦꯟꯅ ꯍꯥꯎꯗꯣꯏꯅꯦ ꯑꯗꯨꯝ ꯍꯥꯎꯋꯦ ꯁꯪꯉꯁꯨ ꯑꯃꯨꯟꯕ ꯌꯥꯝ ꯌꯥꯝꯃꯛꯇ꯭ꯔꯦ
ꯗꯥꯒ ꯇꯦꯛꯀꯦ ꯇꯧꯋꯦ ꯃꯌꯥꯝꯁꯤꯗ ꯂꯣꯏꯁꯤꯟꯖꯔꯒꯦ ꯃꯩꯒꯤ ꯃꯂꯩꯁꯦ ꯆꯥꯕ ꯉꯝꯖꯗ꯭ꯔꯦ ꯑꯗꯣ ꯑꯍꯨꯝ ꯇꯔꯨꯛ ꯃꯥꯄꯜꯃꯨꯛꯇꯤ ꯂꯦꯝꯃꯦ ꯁꯤꯗ ꯂꯣꯏꯁꯤꯟꯖꯔꯒꯦ ꯃꯊꯪꯗ ꯑꯃꯨꯛ ꯊꯦꯡꯅꯔꯃꯤꯟꯅꯁꯤ ꯁꯤꯗ ꯂꯣꯏꯁꯤꯟꯖꯔꯒꯦ ꯕꯥꯏ ꯕꯥꯏ